With you I don't ever feel calm. I can feel sweat inside my palms. Play with me like cats and a string. You don't understand the pain it brings. You don't ever wanna give me wings. You don't ever wanna set me free. ꯑꯩꯒꯤ ꯚꯤꯗꯤꯑꯣꯁꯤꯕꯨ ꯌꯦꯡꯕꯤꯔꯤꯕ ꯈꯨꯗꯤꯡꯃꯛ ꯊꯥꯒꯠꯆꯔꯤ ꯑꯗꯨꯒ ꯁꯕꯁꯀ꯭ꯔꯥꯏꯕ ꯇꯧꯗꯕ ꯌꯥꯎ ꯇꯥꯔꯗꯤ ꯃꯌꯥꯝ ꯁꯕꯁꯀ꯭ꯔꯥꯏꯕ ꯁꯨꯡꯁꯣꯏ ꯁꯣꯏꯗꯅ ꯇꯧꯁꯤꯟꯕꯤꯔꯝꯃꯣ ꯑꯗꯣ ꯃꯌꯥꯝ ꯉꯁꯤꯗꯤ ꯆꯤꯀꯟꯒ ꯁꯣꯏꯕꯨꯝ ꯏꯔꯣꯟꯕꯒ ꯆꯥꯔꯛꯑꯒꯦ ꯁꯤ ꯆꯥꯔꯛꯑꯣ ꯍꯥꯏꯕ ꯃꯌꯥꯝꯗꯣ ꯅꯥꯀꯟꯗ ꯑꯣꯏꯅ ꯑꯗꯨꯝ ꯊꯣꯛꯍꯜꯂꯝꯃꯒꯦ ꯆꯥꯕ ꯍꯧꯔꯒꯦ ꯑꯗꯨꯗꯤ ꯆꯥꯕ ꯍꯧꯔꯒꯦ ꯆꯥꯛꯁꯦ ꯌꯥꯝ ꯁꯥꯏꯌꯦꯕꯀꯣ ꯑꯗꯨꯒꯤꯅꯦ ꯃꯅꯤꯄꯨꯔꯁꯤꯗ ꯏꯁꯤꯡꯁꯦ ꯑꯅꯤꯔꯛ ꯁꯨꯅꯁꯨ ꯑꯃꯨꯛ ꯆꯥꯎꯁꯜꯂꯦ ꯏꯁꯤꯡꯁꯦ ꯑꯗꯨꯝ ꯆꯥꯎ ꯂꯩꯔꯦꯀꯣ ꯃꯌꯥꯝ ꯂꯣꯏꯅꯃꯛꯀꯤꯅꯤꯅ ꯀꯩ ꯍꯥꯏꯗꯣꯏꯅꯣꯁꯨ ꯈꯪꯗ꯭ꯔꯦ ꯇꯧꯔꯤꯁꯦ ꯌꯥꯝ ꯊꯨꯅ ꯍꯟꯊꯕ ꯑꯣꯏꯔꯁꯅꯨ ꯑꯁ ꯄꯣꯡ ꯄꯣꯡ ꯁꯥꯕꯤꯅꯤꯀꯣ ꯑꯁꯥꯕ ꯆꯥꯕꯅꯅꯦ ꯅꯨꯡꯉꯥꯏꯌꯦꯕ ꯆꯥꯛꯁꯦ ꯈꯔ ꯄꯦꯠꯂꯦ ꯀꯨꯏꯔꯦ ꯆꯤꯀꯟ ꯆꯥꯗꯕ ꯁꯣꯏꯕꯨꯝꯁꯦ ꯌꯨꯝꯒꯤ ꯁꯣꯏꯕꯨꯝꯅꯦ ꯑꯩꯈꯣꯏ ꯆꯦ ꯑꯃ ꯌꯨꯝ ꯆꯠꯂꯨꯏ ꯍꯥꯏꯕꯗꯣ ꯑꯗꯨꯅ ꯄꯤꯕꯤꯔꯛꯄꯅꯦ ꯍꯥꯎꯗꯣꯏꯅꯦ
모르겠어. 소금 구워. ꯃꯌꯥꯝ ꯚꯤꯗꯤꯑꯣꯁꯤꯕꯨ ꯂꯣꯏꯐꯥꯎ ꯌꯦꯡꯕꯤꯔꯤꯕ ꯈꯨꯗꯤꯡꯃꯛ ꯊꯥꯒꯠꯆꯔꯤ ꯑꯗꯨꯒ ꯃꯌꯥꯝ ꯚꯤꯗꯤꯑꯣꯁꯦ ꯂꯣꯏꯁꯤꯜꯂꯒꯦ ꯃꯌꯥꯝ ꯑꯗꯨꯝ ꯀꯃꯦꯟ ꯇꯧꯁꯤꯟꯕꯤꯔꯝꯃꯣ ꯑꯗꯣ ꯃꯊꯪ ꯚꯤꯗꯤꯑꯣ ꯊꯦꯡꯅꯔꯁꯦ